Praise the Lord. ꯑꯍꯥꯟꯕꯃꯛꯇꯗ ꯌꯦꯡꯕꯤꯔꯤꯕ ꯑꯃꯁꯨꯡ ꯇꯥꯕꯤꯔꯤꯕ ꯅꯨꯡꯁꯤꯖꯔꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯃꯔꯨꯞꯁꯤꯡ, ꯑꯣꯖꯥꯁꯤꯡ ꯃꯌꯥꯝ ꯄꯨꯝꯅꯃꯛꯄꯨ ꯗꯌꯥꯅꯟ ꯂꯥꯏꯁ꯭ꯔꯝꯅ ꯄ꯭ꯔꯚꯨ ꯖꯤꯁꯨ ꯈ꯭ꯔꯤꯁꯇ ꯀꯟꯕꯤꯕ ꯃꯄꯨꯒꯤ ꯃꯤꯡꯂꯦꯟꯗ ꯏꯀꯥꯏ ꯈꯨꯝꯅꯖꯕꯒ ꯂꯣꯏꯅꯅ ꯌꯥꯏꯐ ꯃꯪꯒꯣꯜꯁꯨ ꯄꯤꯖꯔꯤ꯫ ꯌꯦꯡꯕꯤꯔꯤꯕ ꯑꯃꯁꯨꯡ ꯇꯥꯕꯤꯔꯤꯕ ꯏꯆꯤꯜ ꯏꯅꯥꯎꯁꯤꯡ, ꯏꯆꯦ ꯏꯆꯜꯁꯤꯡ, ꯏꯃꯥ ꯄꯥꯕꯨꯡꯁꯤꯡ, ꯑꯗꯣꯝ ꯃꯇꯝ ꯆꯨꯞꯄꯗ ꯅꯥꯗ ꯌꯦꯛꯇꯕ, ꯇꯦꯛꯇ ꯀꯥꯏꯗꯅ ꯐꯠꯇꯕꯗꯒꯤ, ꯑꯅꯥ ꯑꯌꯦꯛꯇꯒꯤ, ꯍꯩꯀꯥꯞ ꯖꯩꯀꯥꯞꯇꯒꯤ, ꯃꯅꯨꯡ ꯃꯇꯝ ꯆꯥꯗꯅ ꯑꯁꯤ ꯑꯅꯥꯕ ꯊꯣꯛꯀꯗꯧꯕꯗꯒꯤ ꯀꯟꯕꯤꯕꯒꯤ ꯃꯄꯨ, ꯀꯟꯕꯤꯕꯇ ꯄꯥꯝꯕ, ꯀꯟꯕꯤꯔꯝꯈ꯭ꯔꯕ, ꯁꯤꯗꯨꯅ ꯑꯃꯁꯨꯡ ꯍꯤꯡꯒꯠꯇꯨꯅ ꯑꯩꯈꯣꯏꯕꯨ ꯂꯣꯏꯅꯕꯤꯔꯤꯕ ꯏꯃꯥꯅꯨꯑꯦꯜ ꯌꯤꯁꯨ ꯈ꯭ꯔꯤꯁꯇꯅ ꯑꯗꯣꯝꯕꯨ ꯃꯇꯝ ꯆꯨꯞꯄꯗ ꯂꯣꯏꯅꯕꯤꯕ ꯑꯣꯏꯁꯅꯨ꯫ ꯑꯥꯃꯦꯟ꯫ ꯃꯌꯥꯝ, ꯍꯟꯗꯛꯁꯦ ꯌꯥꯝ ꯅꯨꯡꯉꯥꯏꯕ, ꯏꯁꯣꯔꯕꯨ ꯌꯥꯝ ꯊꯥꯒꯠꯆꯕ, ꯃꯗꯨꯗꯤ ꯏꯟꯗꯤꯌꯥꯒꯤ ꯑꯣꯏꯅ ꯋꯨꯃꯦꯟꯁ ꯀ꯭ꯔꯤꯀꯦꯠ ꯇꯤꯝ, ꯅꯨꯄꯤꯒꯤ ꯑꯣꯏꯅ ꯀ꯭ꯔꯤꯀꯦꯠ ꯁꯥꯟꯅꯕꯗ ꯃꯌꯥꯝ, ꯖꯦꯃꯤꯅꯥ ꯔꯣꯗ꯭ꯔꯤꯒꯤꯁ ꯀꯧꯕ ꯅꯨꯄꯤ ꯑꯃ, ꯃꯌꯥꯝ, ꯃꯍꯥꯛ ꯑꯁꯦ ꯈ꯭ꯔꯤꯁꯇꯤꯌꯥꯟ ꯐꯦꯃꯤꯂꯤꯅꯤ꯫ ꯑꯗꯨꯒ ꯃꯍꯥꯛꯀꯤ ꯋꯥꯔꯤ ꯑꯃꯈꯛ ꯃꯍꯥꯛꯅ ꯐꯣꯡꯗꯣꯛꯄꯤꯔꯛꯏ, ꯃꯗꯨꯗꯤ ꯃꯌꯥꯝ, ꯃꯍꯥꯛ ꯑꯁꯦ ꯑꯩꯈꯣꯏꯒꯤ ꯊꯥ ꯑꯃꯃꯨꯛꯀꯤ ꯃꯃꯥꯡꯗ ꯃꯍꯥꯛ ꯑꯁꯦ ꯑꯩꯈꯣꯏꯒꯤ ꯃꯦꯟꯇꯦꯜꯂꯤ, ꯃꯍꯥꯛ ꯑꯁꯦ ꯃꯦꯟꯇꯦꯜꯂꯤ ꯌꯥꯝ ꯁ꯭ꯇ꯭ꯔꯒꯜ ꯇꯧꯗꯨꯅ, ꯑꯦꯟꯖꯥꯏꯇꯤ ꯅꯥꯗꯨꯅ ꯃꯍꯥꯛ ꯑꯁꯦ ꯂꯩꯕꯅꯤ꯫ ꯑꯗꯨꯒ ꯃꯍꯥꯛꯅ ꯀ꯭ꯔꯤꯀꯦꯠ ꯁꯥꯟꯅꯔꯕ ꯃꯇꯨꯡꯗ ꯃꯍꯥꯛꯁꯦ ꯑꯁꯨꯛꯀꯤ ꯃꯇꯤꯛ ꯃꯄꯥꯡꯒꯜ ꯁꯣꯟꯊꯔꯛꯄ, ꯑꯗꯨꯒ ꯌꯥꯝꯅ ꯋꯥꯕ ꯑꯣꯏꯈꯤ ꯍꯥꯏ꯫ ꯑꯗꯨꯕꯨ ꯃꯍꯥꯛꯅ ꯍꯣꯂꯤ ꯕꯥꯏꯕꯜꯗꯒꯤ ꯏꯁꯣꯔꯅ ꯐꯣꯡꯗꯣꯛꯄꯤꯕ, ꯑꯩꯈꯣꯏꯒꯤ ꯈꯣꯡꯁꯥꯟꯕꯗꯁꯨ ꯄꯟꯗꯨꯞ 14ꯒꯤ ꯄꯗ 14ꯗ ꯎꯕꯤꯕ ꯐꯪꯕꯤꯒꯅꯤ꯫ "ꯌꯦꯍꯣꯕꯥꯅ ꯅꯈꯣꯏꯒꯤꯗꯃꯛ ꯁꯣꯛꯅꯒꯅꯤ ꯑꯃꯁꯨꯡ ꯅꯈꯣꯏ ꯇꯨꯃꯤꯟꯅ ꯂꯩꯌꯨ" ꯍꯥꯏꯔꯤꯕ ꯏꯁꯣꯔꯒꯤ ꯋꯥꯍꯩ ꯑꯁꯦ ꯃꯥꯒꯤ ꯊꯃꯣꯏꯗ ꯊꯝꯖꯔꯒ ꯃꯍꯥꯛꯅ ꯀ꯭ꯔꯤꯀꯦꯠ ꯑꯗꯨ ꯁꯥꯟꯅꯈꯤ, ꯋꯥ ꯋꯥꯅꯀꯣ꯫ ꯑꯗꯨꯕꯨ ꯃꯥꯒꯤ ꯑꯋꯥꯕ ꯄꯨꯝꯅꯃꯛ ꯏꯁꯣꯔꯅ ꯂꯧꯊꯣꯛꯄꯤꯈꯤ ꯑꯃꯁꯨꯡ ꯃꯍꯥꯛꯅ ꯕꯣꯜ 134ꯗ 127 ꯔꯟ ꯐꯨꯈꯤ ꯃꯌꯥꯝ꯫ ꯑꯃꯁꯨꯡ ꯏꯟꯗꯤꯌꯥꯗ ꯑꯃꯁꯨꯡ ꯋꯥꯔꯜꯗ ꯃꯍꯥꯛ ꯑꯁꯦ ꯐꯦꯃꯁ ꯑꯣꯏꯈꯤꯕꯅꯤ꯫ ꯑꯃꯁꯨꯡ ꯃꯍꯥꯛꯅ ꯀ꯭ꯔꯤꯀꯦꯠ ꯑꯁꯦ ꯏꯟꯗꯤꯌꯥꯅ ꯉꯝꯃꯕ ꯃꯇꯨꯡꯗ ꯏꯟꯗꯤꯌꯥ ꯐꯥꯏꯅꯦꯜꯗ ꯆꯪꯉꯦ ꯑꯃꯁꯨꯡ ꯃꯉꯣꯟꯗ ꯏꯟꯇꯔꯚ꯭ꯌꯨ ꯇꯧꯕ ꯃꯇꯝꯗ ꯃꯍꯥꯛꯅ ꯖꯤꯁꯨ ꯈ꯭ꯔꯤꯁꯇ ꯏꯄꯥꯕꯨ ꯊꯥꯒꯠꯄꯤꯔꯛꯄꯅꯤ꯫ ꯑꯃꯁꯨꯡ ꯃꯗꯨꯒꯤ ꯃꯇꯨꯡꯗ ꯖꯤꯁꯨ ꯈ꯭ꯔꯤꯁꯇ ꯊꯥꯖꯕꯁꯤꯡꯗ, ꯊꯥꯖꯔꯛꯀꯗꯧꯕꯁꯤꯡꯗꯁꯨ ꯏꯁꯣꯔꯒꯤ ꯋꯥꯍꯩ ꯃꯗꯨꯗꯤ ꯅꯊꯧꯅꯥ ꯐꯧ, "God will fight for you", ꯏꯁꯣꯔꯅ ꯅꯪꯒꯤꯗꯃꯛꯇ ꯁꯣꯛꯅꯒꯅꯤ ꯍꯥꯏꯕ꯫ Firstly, I want to thank Jesus because I couldn't do this on my own. I know He carried me through today. I want to thank my mom. But towards the end, I was just quoting one scripture from the Bible because I had lost energy. I was very tired. I was drained. But one scripture that says, Just stand still and God will fight for you. And that's what I did. I just stood there and He fought for me. Now, no matter who you are, Jesus loves you. He knows the worst about you. He knows things about you that nobody else knows. And still He chose you. And He chose to die on the cross for you. And He loves you. And that love, that obsession of Jesus for you will never change. So I just want to encourage each one of you all today and even tell this to myself, that don't base your worth, your value on how people treat you and on their opinions. Base it on this firm foundation, that Jesus loves you and His love for you never changes. It never fails and it's always unconditional. Over the mountains and the sea, your river runs in love for me, and I will open up my heart and let the healer set me free. I'm happy to be in the truth, and I will daily lift my hands, for I will always sing when your love came down. ꯅꯪꯉꯣꯟꯗ ꯌꯦꯠꯂꯛꯄ, ꯌꯦꯠꯂꯛꯀꯗꯧꯕ ꯑꯅꯥꯕꯒꯤꯕꯨ ꯑꯣꯏꯔꯣ, ꯐꯠꯇꯕꯒꯤ ꯄꯥꯡꯒꯜꯕꯨ ꯑꯣꯏꯔꯣ, ꯏꯁꯣꯔꯗ ꯁꯤꯟꯅꯧ, ꯑꯗꯨꯒ ꯂꯦꯡꯗꯅ ꯂꯩꯌꯨ ꯍꯥꯏꯕ꯫ ꯂꯦꯡꯗꯅ ꯂꯩꯕ ꯏꯁꯣꯔꯗ, ꯌꯤꯁꯨ ꯈ꯭ꯔꯤꯁꯇꯗ ꯂꯦꯡꯗꯅ ꯂꯩꯌꯨ, ꯑꯃꯁꯨꯡ ꯏꯁꯣꯔꯅ ꯅꯪꯒꯤꯗꯃꯛꯇ ꯁꯣꯛꯅꯒꯅꯤ꯫ ꯑꯗꯨꯒ ꯁꯣꯛꯅꯒꯗꯧꯔꯤꯕ ꯏꯁꯣꯔꯁꯦ ꯑꯜꯐꯥ ꯑꯃꯁꯨꯡ ꯑꯣꯃꯦꯒꯥ, ꯑꯣꯏꯔꯝꯕ, ꯑꯣꯏꯔꯤꯕ ꯑꯃꯁꯨꯡ ꯂꯥꯛꯀꯗꯧꯕ ꯏꯉꯝ ꯉꯝꯕ ꯃꯄꯨ, ꯃꯤꯑꯣꯏꯕꯒꯤꯗꯃꯛꯇ ꯁꯤꯕꯁꯨ ꯉꯝꯕ, ꯍꯤꯡꯒꯠꯄꯁꯨ ꯉꯝꯕ ꯄ꯭ꯔꯚꯨ ꯖꯤꯁꯨꯅ ꯑꯗꯣꯝꯒꯤꯗꯃꯛꯇ ꯁꯣꯛꯅꯒꯅꯤ, ꯑꯗꯨꯒ ꯑꯗꯣꯝ ꯃꯥꯏ ꯄꯥꯛꯍꯟꯒꯅꯤ ꯍꯥꯏꯕꯁꯤꯅꯤ ꯃꯍꯥꯛꯅ ꯐꯣꯡꯗꯣꯛꯄꯤꯔꯛꯄꯁꯦ꯫ ꯃꯌꯥꯝ ꯑꯁꯦ ꯇꯥꯖꯕ ꯃꯇꯝꯗ ꯑꯩꯒꯤ ꯊꯃꯣꯏꯗ ꯐꯥꯎꯖꯕꯁꯦ, ꯏꯁꯣꯔꯅ ꯍꯥꯏ ꯃꯗꯨꯗꯤ ꯇꯥꯏꯕꯪꯄꯥꯟꯕꯒꯤ ꯑꯔꯣꯏꯕ ꯃꯇꯝꯗ ꯏꯁꯣꯔꯅ ꯃꯥꯒꯤ ꯊꯋꯥꯏ ꯑꯁꯦꯡꯕꯗꯣ ꯃꯥꯒꯤ ꯃꯆꯥꯁꯤꯡ ꯑꯃꯁꯨꯡ ꯃꯅꯥꯏ ꯅꯨꯄꯥꯁꯤꯡ, ꯃꯅꯥꯏ ꯅꯨꯄꯤꯁꯤꯡ ꯐꯥꯎꯕꯒꯤ ꯃꯊꯛꯇ ꯅꯨꯃꯤꯠꯁꯤꯡ ꯑꯗꯨꯗ ꯑꯩꯅ ꯍꯩꯊꯒꯅꯤ ꯑꯃꯁꯨꯡ ꯃꯈꯣꯏꯅ ꯋꯥ ꯇꯥꯛꯊꯣꯛꯀꯅꯤ ꯍꯥꯏ꯫ ꯃꯌꯥꯝ ꯑꯗꯨꯝ ꯈꯜꯂꯒ ꯌꯦꯡꯕꯤꯌꯨꯀꯣ꯫ ꯁ꯭ꯄꯣꯔꯠꯁꯇꯕꯨ ꯑꯣꯏꯔꯣ, ꯀꯔꯤꯒꯨꯝꯕ ꯑꯃ, ꯀꯅꯥꯒꯨꯝꯕ ꯖꯤꯁꯨ ꯈ꯭ꯔꯤꯁꯇ ꯊꯥꯖꯕ ꯑꯃꯅ ꯉꯝꯃꯛꯄ ꯃꯇꯝꯗ ꯃꯍꯥꯛꯅ ꯏꯁꯣꯔꯕꯨ ꯍꯦꯛꯇ ꯊꯥꯒꯠꯄꯅꯤ, ꯌꯤꯁꯨ ꯈ꯭ꯔꯤꯁꯇꯕꯨ ꯍꯦꯛꯇ ꯊꯥꯒꯠꯄꯅꯤ꯫ ꯃꯔꯝꯗꯤ ꯌꯤꯁꯨ ꯈ꯭ꯔꯤꯁꯇ ꯊꯥꯖꯕꯁꯤꯡꯁꯦ ꯍꯣꯂꯤ ꯕꯥꯏꯕꯜꯒꯤ ꯁ꯭ꯀ꯭ꯔꯤꯞꯆꯔꯒ ꯄꯨꯟꯅ ꯂꯩ꯫ ꯍꯣꯂꯤ ꯕꯥꯏꯕꯜꯒꯤ ꯏꯁꯣꯔꯒꯤ ꯋꯥꯍꯩꯁꯤꯒ ꯇꯠꯅ ꯊꯥꯅꯕ ꯌꯥꯗꯕ, ꯑꯃꯁꯨꯡ ꯈꯪꯉꯤ ꯃꯗꯨꯗꯤ ꯍꯣꯂꯤ ꯕꯥꯏꯕꯜꯗ ꯏꯁꯣꯔꯅ ꯑꯩꯈꯣꯏꯗ ꯂꯣꯏꯅꯕꯤꯕ, ꯏꯁꯣꯔꯅ ꯑꯩꯈꯣꯏꯕꯨ ꯊꯥꯗꯣꯛꯄꯤꯗꯕ, ꯑꯐꯕ ꯌꯥꯎꯁꯦꯟꯕ ꯑꯣꯏꯕ, ꯑꯩꯅ ꯀꯩꯗꯧꯉꯩꯗ ꯊꯥꯗꯣꯛꯄꯤꯔꯔꯣꯏ ꯍꯥꯏꯕ, ꯅꯈꯣꯏ ꯂꯦꯡꯗꯅ ꯂꯩꯌꯨ, ꯑꯩꯅ ꯅꯈꯣꯏꯒꯤꯗꯃꯛꯇ ꯁꯣꯛꯅꯒꯅꯤ ꯍꯥꯏꯕ, ꯅꯈꯣꯏꯒꯤ ꯃꯥꯡ ꯊꯥꯔꯒ ꯆꯤꯡꯕꯤꯕ, ꯄꯨꯕꯤꯕ, ꯂꯣꯏꯅꯕꯤꯕ, ꯅꯨꯡꯁꯤꯕꯤꯕ ꯃꯄꯨ ꯑꯣꯏꯕꯒꯤ ꯃꯔꯝꯅ, ꯑꯃꯁꯨꯡ ꯌꯤꯁꯨ ꯈ꯭ꯔꯤꯁꯇꯒꯤ ꯑꯐꯕ ꯋꯥꯄꯥꯎ ꯑꯁꯦ ꯇꯥꯏꯕꯪ ꯃꯥꯂꯦꯝꯗ ꯁꯟꯗꯣꯛꯍꯟꯅꯕꯒꯤꯗꯃꯛꯇ ꯏꯁꯣꯔꯅ ꯃꯍꯥꯛꯄꯨ ꯂꯣꯏꯅꯕꯤꯕꯅꯤ, ꯃꯍꯥꯛꯄꯨ ꯉꯝꯍꯟꯕꯤꯕꯅꯤ, ꯑꯃꯁꯨꯡ ꯃꯍꯥꯛꯅ ꯐꯣꯡꯗꯣꯛꯄꯅꯤ꯫ ꯏꯁꯣꯔ ꯇꯥꯏꯕꯪ ꯄꯥꯟꯕꯗ ꯂꯩꯔꯤꯕ ꯃꯤꯑꯣꯏ ꯄꯨꯝꯅꯃꯛꯅ ꯇꯥꯈ꯭ꯔꯕꯅꯤ꯫ ꯕꯥꯏꯕꯜꯅ ꯍꯥꯏ ꯃꯌꯥꯝ, ꯇꯥꯏꯕꯪ ꯃꯥꯂꯦꯝ ꯑꯁꯤ ꯂꯣꯏꯈꯤꯔꯣꯏ, ꯌꯤꯁꯨ ꯈ꯭ꯔꯤꯁꯇꯒꯤ ꯑꯐꯕ ꯋꯥꯄꯥꯎ ꯑꯁꯦ ꯀꯨꯅꯥ ꯀꯥꯆꯤꯟ ꯌꯧꯅ ꯄ꯭ꯔꯤꯊꯤꯕꯤ ꯊꯨꯡꯗ꯭ꯔꯤꯕ ꯐꯥꯎꯕ ꯂꯣꯏꯈꯤꯔꯣꯏ ꯍꯥꯏ꯫ ꯃꯔꯝ ꯑꯗꯨꯅ ꯏꯁꯣꯔꯅ ꯇꯥꯏꯕꯪ ꯄꯥꯟꯕꯒꯤ ꯑꯔꯣꯏꯕ ꯃꯇꯝ ꯂꯥꯛꯄꯁꯤꯗ ꯏꯁꯣꯔꯒꯤ ꯑꯐꯕ ꯋꯥꯄꯥꯎ ꯑꯁꯦ ꯇꯥꯗꯨꯅ ꯀꯅꯥꯒꯨꯝꯕꯅ ꯄꯨꯛꯅꯤꯡ ꯍꯣꯡꯗꯨꯅ ꯀꯟꯖꯕ ꯐꯪꯅꯕꯒꯤꯗꯃꯛꯇ ꯏꯁꯣꯔꯅ ꯁꯤꯖꯤꯟꯅꯕꯤꯕꯅꯤ꯫ ꯑꯗꯣꯝ ꯌꯦꯡꯕꯤꯌꯨ, ꯕꯣꯛꯁꯤꯡꯗꯕꯨ ꯑꯣꯏꯔꯣ, ꯔꯦꯁꯂꯤꯡꯗꯕꯨ ꯑꯣꯏꯔꯣ, UFCꯗꯕꯨ ꯑꯣꯏꯔꯣ, ꯑꯦꯅꯤ ꯒꯦꯝꯗ, ꯑꯗꯨꯒ ꯃꯅꯤꯄꯨꯔꯗꯁꯨ ꯌꯥꯝ ꯁꯛꯅꯥꯏꯔꯕ ꯑꯩꯈꯣꯏꯒꯤ ꯀꯩꯅꯣꯗ, ꯑꯗꯨꯒ ꯃꯌꯥꯝ ꯑꯩꯈꯣꯏꯒꯤ ꯏꯔꯝꯗꯝ ꯃꯅꯤꯄꯨꯔꯗꯒꯤꯁꯨ ꯌꯥꯝꯅ ꯑꯊꯣꯏꯕ UFC fighter ꯀꯣ, ꯑꯩꯈꯣꯏꯒꯤ ꯆꯨꯡꯔꯦꯡ ꯀꯣꯔꯦꯟ ꯍꯥꯏꯔꯤꯕ ꯑꯣꯖꯥꯗꯨꯅꯁꯨ, ꯑꯩꯈꯣꯏꯒꯤ ꯕ꯭ꯔꯗꯔꯗꯨꯅꯁꯨ, ꯃꯍꯥꯛꯅ ꯃꯥꯏ ꯄꯥꯛꯂꯕ ꯃꯇꯨꯡꯗ ꯄ꯭ꯔꯚꯨ ꯖꯤꯁꯨ ꯈ꯭ꯔꯤꯁꯇꯕꯨ ꯊꯥꯒꯠꯄꯤꯔꯛꯄꯗꯣ, ꯃꯁꯤꯅꯤ ꯃꯌꯥꯝ꯫ ꯌꯤꯁꯨ ꯈ꯭ꯔꯤꯁꯇ ꯊꯥꯖꯕ ꯀꯅꯥꯒꯨꯝꯕꯁꯦ ꯌꯤꯁꯨ ꯈ꯭ꯔꯤꯁꯇꯒꯅꯦ ꯃꯄꯥ ꯃꯆꯥꯒꯤ ꯃꯔꯤ, ꯇꯥꯏꯕꯪ ꯄꯥꯟꯕꯒꯤ ꯃꯄꯥ ꯃꯆꯥꯗꯒꯤꯁꯨ ꯍꯦꯟꯅ ꯀ꯭ꯂꯣꯁ ꯑꯣꯏꯕ, ꯅꯛꯁꯟꯅꯕ ꯃꯔꯤ ꯂꯩ꯫ ꯍꯥꯏꯔꯤꯕ ꯖꯤꯁꯨ ꯈ꯭ꯔꯤꯁꯇꯅ ꯊꯥꯖꯔꯕꯁꯤꯡꯒꯤ ꯊꯃꯣꯏꯗ ꯂꯩꯌꯦꯕꯀꯣ꯫ ꯑꯁꯤꯅꯤ꯫ ꯃꯔꯝ ꯑꯁꯤꯅ ꯏꯁꯣꯔꯒꯤ ꯑꯐꯕ ꯋꯥꯄꯥꯎꯁꯦ ꯑꯩꯈꯣꯏ ꯖꯤꯁꯨ ꯈ꯭ꯔꯤꯁꯇꯒꯤ ꯊꯋꯥꯏ ꯑꯁꯦꯡꯕꯅ ꯂꯣꯏꯅꯗꯨꯅ ꯃꯐꯝ ꯄꯨꯝꯅꯃꯛꯇ ꯐꯣꯡꯗꯣꯛꯄꯤꯔꯤ, ꯄꯨꯛꯅꯤꯡ ꯍꯣꯡꯗꯨꯅ ꯊꯥꯖꯔꯕꯁꯤꯡꯕꯨ ꯀꯟꯕꯤꯅꯕꯒꯤꯗꯃꯛꯇ꯫ ꯑꯁꯤꯅꯤ ꯃꯌꯥꯝ, ꯌꯤꯁꯨ ꯈ꯭ꯔꯤꯁꯇ ꯀꯟꯕꯤꯕꯒꯤ ꯃꯄꯨ, ꯇꯧꯕꯇ ꯉꯝꯕ, ꯑꯗꯨꯕꯨ ꯑꯩꯈꯣꯏ ꯃꯤꯑꯣꯏꯕꯕꯨ ꯅꯨꯡꯁꯤꯕꯤꯕ, ꯑꯩꯈꯣꯏꯕꯨ ꯂꯣꯏꯅꯕꯤꯕ, ꯑꯩꯈꯣꯏꯅ ꯐꯅ ꯐꯠꯇ꯭ꯔꯒꯁꯨ ꯀꯟꯕꯤꯔꯒꯦ ꯍꯥꯏꯗꯨꯅ ꯀꯧꯕꯤꯔꯤꯕ, ꯆꯣꯛꯊꯔꯕ ꯄꯣꯠꯂꯨꯝ ꯄꯨꯕ ꯄꯨꯝꯅꯃꯛ ꯑꯩꯉꯣꯟꯗ ꯂꯥꯛꯎ, ꯑꯩꯅ ꯄꯣꯊꯥꯍꯟꯕꯤꯒꯦ, ꯑꯩꯅ ꯅꯈꯣꯏꯕꯨ ꯊꯥꯗꯣꯛꯄꯤꯔꯣꯏ, ꯅꯈꯣꯏꯒꯤꯗꯃꯛꯇ ꯑꯩꯅ ꯁꯣꯛꯅꯒꯅꯤ, ꯑꯩꯕꯨ ꯊꯥꯖꯧ ꯍꯥꯏꯔꯤꯕ ꯏꯁꯣꯔꯒꯤ ꯋꯥꯍꯩ ꯑꯁꯤꯅꯤ꯫ ꯃꯌꯥꯝ ꯑꯩꯈꯣꯏ ꯏꯁꯣꯔꯕꯨ ꯊꯥꯒꯠꯃꯤꯟꯅꯁꯤ, ꯑꯗꯨꯒ ꯌꯤꯁꯨ ꯈ꯭ꯔꯤꯁꯇ ꯏꯄꯥꯒꯤ ꯑꯆꯨꯝꯕ ꯂꯝꯕꯤꯗ ꯑꯩꯈꯣꯏ ꯆꯠꯃꯤꯟꯅꯁꯤ꯫ ꯅꯨꯡꯁꯤꯕꯅ ꯌꯤꯁꯨ ꯈ꯭ꯔꯤꯁꯇꯒꯤ ꯑꯃꯠꯇ ꯉꯥꯏꯔꯕ ꯂꯝꯕꯤꯅꯤ꯫ ꯅꯨꯡꯁꯤꯔꯛꯄ ꯃꯇꯝꯗ ꯀꯣꯛꯄꯤꯕ, ꯑꯗꯨꯒ ꯈ꯭ꯋꯥꯏꯗꯒꯤ ꯇꯥꯏꯕꯪ ꯄꯥꯟꯕꯗ ꯂꯩꯔꯤꯕ ꯙꯔꯃ ꯄꯨꯝꯅꯃꯛꯇꯒꯤ ꯈ꯭ꯋꯥꯏꯗꯒꯤ ꯆꯥꯎꯕꯗꯤ ꯃꯤꯑꯣꯏꯕꯒꯤ ꯃꯤꯅꯨꯡꯁꯤ, ꯍ꯭ꯌꯨꯃꯦꯅꯤꯇꯤ ꯃꯌꯥꯝ ꯑꯁꯤꯅ ꯈ꯭ꯋꯥꯏꯗꯒꯤ ꯍꯦꯜꯂꯤ꯫ ꯃꯤꯑꯣꯏꯕꯕꯨ ꯅꯨꯡꯁꯤꯕꯒꯤꯗꯃꯛꯇ ꯖꯤꯁꯨ ꯈ꯭ꯔꯤꯁꯇꯅ ꯁꯤꯈꯤꯕꯅꯤ, ꯑꯗꯨꯒ ꯍꯤꯡꯒꯠꯈꯤꯕꯅꯤ꯫ Praise the Lord. ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯌꯦꯡꯕꯤꯔꯤꯕ ꯄꯨꯝꯅꯃꯛꯄꯨ ꯖꯤꯁꯨ ꯈ꯭ꯔꯤꯁꯇꯅ ꯁꯣꯛꯄꯤꯕ ꯑꯣꯏꯁꯅꯨ, ꯑꯗꯨꯒ ꯃꯔꯥꯡ ꯀꯥꯏꯕ ꯏꯪꯊꯕ ꯄꯤꯅꯕꯤꯕ ꯑꯣꯏꯁꯅꯨ꯫ ꯐꯠꯇꯕꯒꯤ ꯄꯥꯡꯒꯜ ꯑꯗꯣꯝꯗ ꯂꯩꯔꯝꯕ ꯂꯥꯛꯀꯗꯕ ꯄꯨꯝꯅꯃꯛ ꯂꯧꯊꯣꯛꯄꯤꯕ ꯑꯣꯏꯁꯅꯨ, ꯀꯟꯕꯤꯕꯒꯤ ꯃꯄꯨ ꯄ꯭ꯔꯚꯨ ꯖꯤꯁꯨ ꯈ꯭ꯔꯤꯁꯇꯅ꯫ ꯑꯃꯦꯟ꯫ ꯁꯤꯌꯥꯔ ꯇꯧꯕꯤꯔꯝꯃꯣ ꯑꯗꯣꯝꯅ, ꯑꯃꯁꯨꯡ ꯃꯃꯜ ꯌꯥꯝꯂꯕ ꯑꯗꯣꯝꯒꯤ ꯀꯃꯦꯟ ꯐꯣꯡꯗꯣꯛꯄꯤꯔꯝꯃꯣ꯫